ꯄ꯭ꯔꯥꯏꯚꯦꯠ ꯃꯦꯝꯕꯔ ꯔꯤꯖꯣꯂꯨꯁꯟ ꯍꯥꯏꯕꯁꯤ ꯂꯩꯔꯤꯕ ꯍꯥꯎꯁꯀꯤ Rule number 89 of Rule of Procedures ꯑꯃꯗꯤ ꯀꯟꯗꯛ ꯑꯣꯐ ꯕꯤꯖꯤꯅꯦꯁꯀꯤ ꯃꯇꯨꯡ ꯏꯟꯅ ꯃꯤꯅꯤꯃꯝ 12 ꯗꯦꯖꯇ ꯁ꯭ꯇꯦꯠ ꯑꯦꯁꯦꯝꯕ꯭ꯂꯤꯒꯤ ꯑꯗꯨꯒꯨꯝꯕ ꯁꯦꯀ꯭ꯔꯦꯇꯔꯤꯗ ꯑꯦꯗ꯭ꯔꯦꯁ ꯇꯧꯒꯗꯧꯕꯅꯦꯕ ꯍꯥꯏꯔꯤꯕ ꯂꯦꯇꯔꯁꯤ꯫ ꯃꯈꯣꯏꯅ ꯇꯧꯔꯤꯕꯁꯤꯗꯤ ꯅꯣꯠ ꯏꯚꯟ 9 ꯗꯦꯖ ꯁꯨꯗ꯭ꯔꯤꯕ꯫ ꯑꯗꯨ ꯑꯣꯏꯕ ꯇꯥꯔꯒꯗꯤ ꯀꯃꯥꯏꯅ ꯀꯟꯁꯤꯗꯔ ꯇꯧꯗꯣꯔꯤꯃꯣꯕ ꯍꯥꯏꯔꯤꯕ ꯀꯩꯅꯣꯗꯣ, ꯑꯦꯄ꯭ꯂꯤꯀꯦꯁꯟꯗꯣ? ꯑꯗꯨ ꯑꯣꯏ ꯇꯥꯔꯒꯗꯤ ꯃꯗꯨꯒꯤ ꯂꯩꯔꯤꯕ ꯃꯤꯅꯤꯃꯝ ꯀ꯭ꯔꯥꯏꯇꯦꯔꯤꯌꯥ ꯑꯗꯨ ꯁꯨꯗ꯭ꯔꯦꯕ꯫ ꯁꯤꯅꯦꯕ ꯄ꯭ꯔꯖꯥꯗ ꯀꯣꯡꯒ꯭ꯔꯦꯁꯅ ꯎꯠ ꯆꯥꯏꯕ ꯍꯥꯏꯔꯤꯁꯦ꯫ ꯄ꯭ꯔꯖꯥꯒꯤ ꯁꯤꯝꯄꯦꯊꯤ ꯒꯦꯟ ꯇꯧꯅꯕ ꯍꯣꯠꯅꯕꯗ ꯄ꯭ꯔꯖꯥꯗ ꯎꯠ ꯆꯥꯏꯕꯁꯦ ꯁꯦꯅꯤꯌꯔ ꯂꯤꯗꯔ ꯀꯣꯡꯒ꯭ꯔꯦꯁꯀꯤ MLA ꯑꯣꯏꯔꯤꯕ ꯑꯣꯅꯔꯦꯕꯜ MLA ꯀꯦ ꯔꯟꯖꯤꯠꯅ ꯇꯧꯔꯦ ꯍꯥꯏꯕꯁꯦ ꯃꯥꯅ ꯉꯥꯡꯈꯤꯕ ꯋꯥꯍꯩꯁꯤꯅ ꯇꯥꯕꯅꯦ꯫ 30ꯗ ꯍꯧꯈꯤꯕ ꯑꯦꯁꯦꯝꯕ꯭ꯂꯤꯗꯣ, 30 ꯑꯣꯔ 31, ꯁꯕꯖꯦꯛ ꯇꯨ ꯀꯔꯦꯛꯁꯟ ꯀꯣ, ꯑꯗꯨꯗ ꯍꯧꯈꯤꯕꯗꯣ ꯑꯗꯨꯗ ꯇꯧꯗꯅ ꯗꯦꯠ 2ꯗ ꯇꯧꯔꯒ ꯍꯧꯖꯤꯛ ꯌꯥꯔꯛꯇ꯭ꯔꯀꯥꯟꯗ ꯒꯚꯔꯟꯃꯦꯟꯁꯤꯅ ꯇꯧꯕꯅꯤ, ꯒꯚꯔꯟꯃꯦꯟꯁꯤꯅ ꯍꯥꯏꯕꯅꯤ꯫ ꯁ꯭ꯇꯦꯠ ꯑꯦꯁꯦꯝꯕ꯭ꯂꯤꯒꯤ ꯁꯦꯀ꯭ꯔꯦꯇꯔꯤꯁꯤꯕꯨ ꯒꯚꯔꯟꯃꯦꯟꯒꯤ ꯃꯈꯥꯗ ꯂꯩꯕ꯭ꯔꯥ? ꯒꯚꯔꯟꯃꯦꯟ ꯍꯦꯛꯇ ꯍꯥꯏꯕ ꯌꯥꯕ꯭ꯔꯕ? ꯑꯦꯁꯦꯝꯕ꯭ꯂꯤꯒꯤ ꯁ꯭ꯄꯤꯀꯔ ꯍꯥꯏꯕꯁꯦ ꯀꯅꯥꯅꯣ, ꯅꯠꯇ꯭ꯔꯒ ꯃꯥꯒꯤ ꯄꯋꯥꯔꯁꯦ ꯀꯔꯤꯅꯣ ꯁꯤ ꯀꯣꯡꯒ꯭ꯔꯦꯁꯀꯤ ꯂꯦꯖꯤꯁꯂꯦꯆꯔꯁꯤꯡꯅ ꯈꯪꯗ꯭ꯔꯕ꯭ꯔꯥ? ꯍꯧꯖꯤꯛꯀꯤ BJP spokes ꯄꯔꯁꯟꯅ ꯍꯥꯏꯔꯤꯁꯤꯗꯤ ꯆꯩ ꯂꯩꯇꯕꯒꯤ ꯋꯥꯅꯦꯕ, ꯁꯝꯅ ꯍꯥꯏꯔꯒꯗꯤ꯫ ꯍꯥꯏꯗꯤ ꯃꯆꯤꯟ ꯊꯤꯒꯦꯅ ꯊꯤꯕꯅꯦꯕ ꯁꯤꯗꯤ꯫ ꯑꯦꯟꯇꯥꯌꯔ ꯀꯟꯇꯦꯛꯁꯁꯦ ꯍꯥꯎꯁꯀꯤ ꯃꯄꯨꯡ ꯐꯥꯕ ꯔꯤꯖꯣꯂꯨꯁꯟ ꯑꯃ ꯃꯥꯅ ꯂꯥꯟꯅ ꯁꯤꯗꯩꯁꯤꯗ ꯃꯤꯗꯤꯌꯥꯗ ꯏꯟꯇꯔꯄ꯭ꯔꯤꯠ ꯇꯧꯕ, ꯁꯦꯔꯥꯟ ꯇꯨꯔꯥꯟ ꯍꯥꯏꯖꯤꯜꯂꯤꯕꯁꯦ, ꯃꯁꯤꯗꯤ ꯃꯗꯤ ꯄ꯭ꯔꯤꯚꯤꯂꯦꯖꯇꯤ ꯁꯣꯛꯑꯦꯕ꯫ ꯏꯚꯟ ꯀꯟꯗꯛ ꯇꯧꯕꯤꯔꯤꯕ ꯆꯦꯅꯦꯜ ꯐꯥꯎꯕ ꯑꯗꯨꯝ ꯄ꯭ꯔꯤꯚꯤꯂꯦꯖ ꯁꯣꯛꯑꯦ ꯍꯥꯏꯕ ꯇꯥꯏ, ꯄ꯭ꯔꯃꯣꯠ ꯇꯧꯕ ꯍꯥꯏꯕ ꯇꯥꯏ꯫ ꯃꯔꯝꯗꯤ ꯁꯤꯗ ꯍꯥꯏꯔꯤꯁꯦ ꯔꯤꯖꯣꯜꯚ ꯇꯧꯋꯦꯕ꯫ ꯀꯔꯤ ꯇꯧꯔꯤꯅꯣ? ꯔꯤꯖꯣꯜꯚ ꯇꯧꯕꯁꯦ ꯑꯔꯁꯨ ꯇꯧꯔꯦ, ꯑꯗꯨꯒ ꯁꯨꯁꯦ ꯍꯟꯗꯣꯛꯅꯕ ꯃꯥꯅ ꯍꯥꯏꯔꯤꯁꯦ ꯑꯦꯕ꯭ꯔꯣꯒꯦꯠ ꯇꯧꯋꯦ, ꯇꯧꯅꯕ ꯁꯦꯟꯇꯔꯗ ꯍꯥꯏꯁꯤ ꯍꯥꯏꯕꯁꯦ, ꯃꯁꯤ ꯀꯔꯤꯅꯣ ꯍꯥꯏꯔꯒꯗꯤ, ꯃꯁꯤꯒꯤ ꯗꯤꯁꯤꯖꯟꯁꯦ ꯉꯁꯥꯏꯒꯤ ꯃꯥꯔꯆ 11, 2023ꯗ ꯀꯦꯕꯤꯅꯦꯠꯅ ꯂꯧꯈꯤꯕ ꯗꯤꯁꯤꯖꯟ ꯍꯥꯏꯇꯥꯔꯦ, ꯃꯤꯔꯥꯖ꯫ ꯀꯦꯕꯤꯅꯦꯠꯅ ꯀꯔꯤ ꯗꯤꯁꯤꯖꯟ ꯂꯧꯈꯤ? ꯁꯨꯁꯦ ꯃꯥꯔꯆ 11ꯗ ꯍꯤꯟꯗꯨꯗ ꯁꯨꯃꯥꯏꯅ ꯌꯥꯎꯏꯀꯣ, "Manipur government withdraws from Suspension of Operations agreement with the militant groups," a government press release said at the date. The steps were taken in view of the violent incidents that happened in Kangpokpi district. ꯑꯗꯩ ꯍꯧꯔꯕꯅꯦꯕ ꯑꯩꯈꯣꯏꯒꯤ ꯀꯟꯐ꯭ꯂꯤꯛꯁꯦ ꯕꯤꯜ ꯑꯞ ꯇꯧꯔꯛꯄꯁꯦ, ꯑꯗꯥꯏꯗꯩ ꯍꯧꯔꯛꯑꯕꯅꯦꯕ꯫ ꯃꯁꯤꯕꯨ ꯑꯣꯄꯣꯖꯤꯁꯟꯁꯨ ꯌꯥꯎꯅ ꯑꯩꯈꯣꯏ ꯃꯌꯥꯝ ꯄꯨꯟꯅ ꯁꯞꯄꯣꯔꯠ ꯇꯧꯁꯤ ꯍꯥꯏꯗꯅ ꯑꯗꯨꯝ ꯇꯧꯔꯒ ꯁꯁꯄꯦꯟꯁ ꯁꯨꯁꯦ ꯂꯧꯊꯣꯛꯄ ꯃꯇꯝ ꯑꯣꯏꯔꯦ ꯍꯥꯏꯕꯗꯒꯤ ꯑꯃꯨꯛ ꯇꯥꯔꯤꯛ ꯀꯩꯅꯣꯗ 29 ꯐꯦꯕ꯭ꯔꯨꯋꯥꯔꯤꯗ fifth session of the 12th ꯑꯦꯁꯦꯝꯕ꯭ꯂꯤꯒꯤ fifth ꯁꯦꯁꯟꯁꯤꯗ ꯂꯦꯞꯅꯔꯒ ꯁꯤꯒꯤꯁꯤ ꯂꯧꯈꯤꯕꯅꯦꯕ꯫ ꯃꯥꯅ ꯍꯥꯏꯔꯤꯕ ꯑꯥꯔꯇꯤꯀꯜ 1, ꯑꯩꯈꯣꯏꯒꯤ ꯔꯨꯜ 89 ꯍꯥꯏꯔꯤꯕꯁꯦ ꯃꯥꯅ ꯁꯣꯏꯗꯅ ꯏꯟꯇꯔꯅꯦꯠꯇ ꯌꯦꯡꯕꯗ ꯇꯧꯕ ꯑꯣꯏꯔꯝꯒꯅꯤ, ꯗꯦꯜꯂꯤꯒꯤ ꯑꯦꯁꯦꯝꯕ꯭ꯂꯤꯒꯤꯗ ꯇꯧꯕꯅꯦꯕ꯫ ꯁꯤꯒꯤ ꯀꯣꯄꯤ ꯑꯩꯅ ꯉꯁꯥꯏ ꯊꯝꯖꯔꯤꯕ ꯔꯤꯖꯣꯂꯨꯁꯟ ꯆꯦꯞꯇꯔ 8ꯀꯤꯗ ꯑꯗꯨꯝ ꯏꯁꯦꯡ ꯁꯦꯡꯅ ꯌꯥꯎꯗꯨꯅ ꯂꯩꯔꯕꯅꯦ ꯍꯥꯏꯔꯤꯕ꯫ ꯁꯤ 105ꯇ ꯑꯗꯨꯝ ꯍꯥꯏꯔꯤꯁꯤꯅꯤ, 3ꯗ ꯃꯥꯒꯤ ꯀ꯭ꯂꯣꯖ 3ꯗ ꯑꯗꯨꯝ ꯌꯥꯎꯔꯤꯁꯤꯅꯦꯕ꯫ ꯑꯗꯨꯅ ꯃꯁꯤꯗꯤ ꯌꯥꯝ ꯀꯟꯅ ꯉꯥꯡꯅꯤꯡꯉꯥꯏꯗꯤ ꯑꯣꯏꯗꯦ꯫ ꯍꯥꯏꯔꯤꯕ ꯍꯧꯖꯤꯛꯀꯤ ꯁ꯭ꯄꯣꯛꯁꯄꯔꯁꯟꯁꯤꯅ ꯍꯥꯏꯔꯤꯕꯁꯤꯗꯤ ꯂꯥꯏꯕꯛ ꯊꯤꯕ ꯍꯥꯏꯕ ꯇꯥꯏ, ꯑꯩꯈꯣꯏ ꯀꯔꯤ ꯇꯧꯕ ꯌꯥꯕꯒꯦ ꯍꯥꯏꯕꯗꯨꯗꯤ ꯑꯩꯈꯣꯏ ꯃꯗꯨꯗꯤ ꯍꯛꯆꯤꯟꯅꯗꯤ ꯈꯟꯗꯦ꯫ ꯃꯥꯁꯨ ꯄꯥꯔꯇꯤꯒꯤꯅꯦꯅ ꯉꯥꯡꯕ ꯑꯣꯏꯔꯝꯒꯅꯤ꯫ ꯑꯗꯨ ꯇꯧꯕꯁꯨ ꯆꯩ ꯂꯩꯇꯕ ꯍꯥꯏꯕ ꯇꯥꯏ꯫ ꯍꯟꯖꯟ ꯍꯟꯖꯟꯅ ꯌꯥꯝ ꯇꯣꯏꯅ ꯇꯧꯕ ꯍꯥꯏꯇꯥꯔꯦ꯫ ꯃꯥ ꯌꯥꯎꯕꯗ ꯈꯠꯅꯕ ꯆꯩꯅꯕ ꯁꯨꯝ ꯇꯧ, BJPꯅꯗꯤ ꯊꯥꯕꯤꯔꯣꯏꯗꯕꯅꯦ ꯑꯁꯤꯒꯨꯝꯕꯁꯦ꯫ ꯄꯕ꯭ꯂꯤꯛ ꯇ꯭ꯔꯥꯡꯀ꯭ꯋꯤꯂꯤꯇꯤ ꯃꯥꯡꯍꯜꯂꯦ ꯍꯥꯏꯔꯤꯕ꯫ ꯑꯗꯨ ꯆꯩꯒꯤ ꯋꯥꯐꯝꯗꯣ ꯑꯝꯇꯪ ꯇꯣꯛꯄꯤꯌꯣ꯫ ꯑꯗꯨꯅ ꯍꯥꯏꯗꯤ ꯋꯥꯔꯛꯄꯅꯦ, ꯑꯩꯈꯣꯏ ꯑꯍꯜ ꯑꯃ ꯑꯣꯏꯅ ꯍꯥꯏꯐꯝ ꯊꯣꯛꯄꯗ ꯑꯗꯨꯝ ꯍꯥꯏꯔꯤꯕꯅꯤ꯫